Happy birthday cake. ꯌꯨꯝ ꯍꯜꯂꯛꯇ꯭ꯔꯤꯕꯣ ꯍꯥꯏꯖꯜꯂꯣ꯫ ꯌꯨꯝ ꯍꯜꯂꯛꯇ꯭ꯔꯤꯕꯣ? ꯑꯩꯁꯦ ꯃꯔꯝ ꯈꯨꯃꯣꯛꯁꯦ ꯌꯦꯡꯉꯨ꯫ ꯃꯔꯝ ꯌꯥꯝ ꯃꯣꯛꯑꯦ꯫ ꯁꯥꯟꯅꯔꯣ, ꯁꯥꯟꯅꯔꯣ, ꯕꯕꯥ ꯚꯤꯗꯤꯑꯣ ꯅꯝꯁꯤꯜꯂꯨꯕꯗꯩ ꯍꯧꯒꯠꯂꯛꯑꯦ꯫ ꯅꯤꯡꯉꯥꯏ ꯇꯧꯔꯛꯑꯦ ꯇꯧꯔꯦ꯫ ꯑꯗꯨ ꯁꯤꯕꯨ ꯀꯃꯥꯏꯅ ꯑꯗꯨꯃꯥꯏꯅ ꯐꯝꯅꯕ꯭ꯔꯕ? ꯁ꯭ꯇ꯭ꯔꯣꯂꯔꯗ ꯑꯗꯨꯃꯥꯏꯅ ꯀꯅꯥ ꯐꯝꯅꯒꯦꯕ? ꯊꯔꯣ ꯃꯔꯣ ꯑꯣꯜꯂꯦ ꯍꯥꯏꯕ ꯁꯤꯗꯩꯁꯤꯗ꯫ ꯁꯤ, ꯁꯤ, ꯁꯤ꯫ ꯄꯄꯥ ꯇꯥꯛꯀꯦ, ꯁꯤ, ꯁꯤ꯫ ꯁꯨꯃꯥꯏꯅ ꯐꯝꯒꯗꯕ꯫ ꯑꯗꯨ ꯌꯥꯔꯦ꯫ ꯑꯗꯨ ꯂꯩꯔꯣ ꯌꯥꯔꯦ꯫ ꯈꯔ ꯈꯔ ꯉꯟꯅ ꯍꯟꯖꯤꯜꯂꯛꯑꯗꯤ ꯐꯗꯧꯅꯤꯅꯦ꯫ ꯑꯗꯨ ꯀꯣꯔꯣꯅꯥ ꯃꯇꯝꯅꯦꯁꯦ ꯈꯪꯗ꯭ꯔꯣꯕ? ꯌꯨꯝꯒꯁꯦ ꯈꯔ ꯈꯔ ꯉꯟꯅ ꯍꯟꯖꯤꯟꯕ ꯇꯝꯃꯗꯤ ꯐꯗꯧꯅꯤꯅꯦ꯫ ꯌꯨꯝꯒꯤ ꯑꯍꯟ ꯑꯃꯅꯤ ꯍꯥꯏꯔꯒ꯫ ꯃꯆꯥ ꯃꯁꯨ ꯃꯌꯥꯝ ꯂꯣꯏ ꯃꯃꯤꯒꯤꯁꯨ, ꯃꯃꯤꯒꯤ ꯕꯔꯊꯗꯦꯅꯦꯌꯣ꯫ ꯉꯁꯤ ꯃꯃꯤꯒꯤ ꯕꯔꯊꯗꯦꯅꯤ ꯀꯥꯎꯔꯕꯣ? ꯕꯔꯊꯗꯦ ꯅꯨꯃꯤꯠꯁꯤꯐꯥꯎꯗꯤ ꯉꯟꯅ ꯍꯜꯂꯛꯑꯣꯗꯅ꯫ ꯑꯗꯨ ꯃꯌꯥꯝ ꯂꯣꯏ ꯉꯥꯏꯅꯔꯕꯅꯤ ꯁꯤꯗ ꯀꯩꯅꯣ꯫ ꯀꯌꯥꯝ ꯀꯨꯏꯔꯕꯅꯣ? ꯀꯛꯇꯣꯏ ꯉꯥꯏꯔꯦꯌꯣ꯫ ꯀꯦꯛ ꯀꯛꯇꯣꯏ ꯉꯥꯏꯔꯕꯅꯦ꯫ ꯍꯜꯂꯣ? ꯄꯥꯏꯔꯛꯑꯔꯣꯏ꯫ ꯀꯦꯛ ꯀꯛꯇꯣꯏ ꯉꯥꯏꯔꯕꯅꯦ, ꯂꯥꯛꯑꯣ꯫ ꯀꯦꯛ ꯀꯛꯇꯣꯏ ꯉꯥꯏꯔꯕꯅꯦ, ꯂꯥꯛꯑꯣ꯫ ꯍꯥꯎ꯫ ꯀꯩ ꯍꯥꯏꯒꯦ? ꯀꯩ ꯍꯥꯏꯒꯦ? ꯃꯃꯥꯏ ꯕꯥꯔꯗꯦꯒꯤ ꯄꯣꯔꯣꯡ ꯇꯣꯡꯉꯦ꯫ ꯉꯁꯤꯗꯤ ꯁ꯭ꯄꯦꯁꯦꯜ ꯗꯦꯅꯤꯅ ꯑꯩꯈꯣꯏ ꯄꯥꯕꯨꯡꯒꯤ ꯄꯥꯔꯃꯤꯁꯟ, ꯑꯩꯈꯣꯏ ꯃꯃꯤꯒꯤ ꯄꯥꯔꯃꯤꯁꯟ ꯌꯥꯎꯗ꯭ꯔꯗꯤ ꯀꯔꯤꯝ ꯍꯥꯏ ꯉꯝꯗ꯭ꯔꯦ꯫ ꯃꯅꯨꯡꯗꯨꯕꯨ ꯅꯪꯕꯨ ꯆꯟꯈꯤꯗ꯭ꯔꯥ ꯍꯥꯏꯕꯅꯤ꯫ ꯅꯨꯡꯁꯤꯗꯥꯛꯇꯨꯗꯤ? ꯍꯦ꯫ ꯍꯥꯎꯒꯗ꯭ꯔꯥ? ꯑꯗꯣ ꯑꯁꯤꯗꯁꯨ ꯂꯩꯕꯅꯦ, ꯍꯥꯎꯕꯅꯦ꯫ ꯍꯩꯅꯧ, ꯍꯩꯅꯧ, ꯃꯦꯡꯒꯣ ꯀꯧꯏꯀꯣ ꯑꯗꯣ, ꯃꯦꯡꯒꯣ꯫ ꯀꯃꯥꯏꯅ ꯇꯧꯋꯤ ꯃꯍꯥꯎꯗꯣ? ꯒ꯭ꯌꯥꯟ ꯌꯥꯝ ꯇꯥꯅ ꯇꯧꯗ꯭ꯔꯣ ꯁꯤ ꯇꯧꯔꯤꯁꯣ? ꯍꯥꯎꯕ꯭ꯔꯣ? ꯍꯥꯎꯕ꯭ꯔꯥ? ꯑꯗꯨꯗꯤ ꯆꯤꯛꯏꯗꯨꯕ꯫ ꯃꯥ ꯆꯤꯛꯄ ꯍꯩꯔꯕꯅꯦꯕ꯫ ꯇꯧꯔꯤꯁꯦ ꯌꯦꯡꯉꯨꯅꯦ꯫ ꯑꯕꯦꯝꯃꯅ ꯆꯥꯕꯁꯤꯗꯤ ꯌꯥꯝ ꯍꯥꯎꯗꯧ ꯃꯥꯜꯂꯦ꯫ ꯀꯦꯃꯦꯔꯥꯁꯤꯗꯒ ꯌꯦꯡꯉꯒ ꯆꯥꯏ ꯍꯥꯏꯕ꯫ ꯃꯨꯛꯕꯥꯡꯅꯤꯀꯣ, ꯃꯨꯛꯕꯥꯡ꯫ ꯍꯦ, ꯂꯣꯏ ꯌꯣꯠꯁꯟꯈꯤꯅꯨ꯫ ꯁꯦ, ꯕꯔꯊꯗꯦꯒꯤ ꯂꯥꯡꯕꯁꯦ ꯈꯪꯖꯥꯠꯅꯤ꯫ ꯅꯍꯥꯟ ꯀꯅꯥꯅꯣ ꯕꯦꯃꯤꯒꯤꯗꯨꯔꯣ? ꯃꯥ ꯆꯤꯛꯊꯠꯂꯒ ꯅꯣꯛꯈꯤꯕꯗꯣ ꯁꯤꯗ ꯐꯝꯃꯒ꯫ ꯂꯥꯛꯑꯣ, ꯆꯥꯔꯁꯤ ꯂꯥꯛꯑꯣ, ꯆꯥꯔꯁꯤ ꯂꯥꯛꯑꯣ꯫ ꯕꯕꯥ ꯆꯥꯔꯁꯤ꯫ ꯕꯕꯥꯗ ꯑꯝꯇ ꯏꯟꯕꯤꯔꯛꯑꯣ꯫ ꯀꯩꯅꯣꯔꯣ? ꯇꯔꯕꯨꯖ꯫ ꯑꯁꯣꯝꯒꯤꯁꯤꯅ ꯃꯔꯨ ꯌꯥꯎꯗꯕ ꯃꯥꯜꯂꯤꯀꯣ? ꯀꯔꯝꯕ? ꯑꯁꯣꯝ ꯁꯥꯏꯗ꯫ ꯑꯁꯤ ꯆꯞ ꯃꯥꯟꯅꯩ꯫ ꯏꯃꯥ, ꯆꯥꯎꯋꯦ꯫ ꯆꯥꯎꯔꯁꯨ ꯌꯥꯅꯤ, ꯑꯗꯨꯝ ꯆꯟꯅꯤ꯫ ꯏꯌꯣ꯫ ꯀꯅꯥ ꯄꯥꯝꯃꯤꯅꯣ ꯅꯪꯕꯣ? ꯈꯟꯖꯔꯤꯅꯦ ꯍꯥꯏꯕ ꯑꯁꯤꯗꯒꯤꯁꯦ꯫ ꯀꯅꯥ ꯄꯥꯝꯃꯤꯅꯣ ꯅꯪꯕꯣ? ꯀꯦꯛ ꯑꯣꯏꯅ ꯃꯥ ꯂꯣꯏ ꯄꯩꯁꯥꯅ ꯑꯄꯥꯝꯕꯗ ꯂꯧꯈ꯭ꯔꯤꯅꯦ ꯍꯥꯏꯕ ꯃꯥꯅ꯫ ꯄꯥꯝꯖꯕ꯫ ꯂꯩꯁꯜꯂꯤꯕ, ꯇꯞ ꯂꯩꯁꯜꯂꯤꯕ꯫ ꯍꯧꯖꯤꯛ ꯃꯄꯥꯗ ꯑꯃꯨꯛ ꯌꯦꯡꯉꯦ ꯐꯣꯇꯣ ꯈꯔ ꯌꯦꯡꯉꯦ꯫ ꯑꯩꯉꯣꯟꯗꯗꯤ ꯌꯦꯡꯕꯤꯗ꯭ꯔꯦꯅꯦ꯫ ꯅꯪ ꯊꯥꯖꯔꯣꯏꯅꯦ꯫ ꯗꯣꯗꯣꯗ ꯌꯦꯡꯗ꯭ꯔꯦ, ꯅꯪ ꯄꯥꯝꯕꯤꯔꯔꯣꯏ꯫ ꯌꯦꯡꯁꯤꯜꯂꯣ, ꯗꯣꯗꯣꯗ ꯌꯦꯡꯁꯤꯜꯂꯣ꯫ ꯗꯣꯗꯣꯗ ꯃꯤꯠꯁꯤ ꯈꯠꯆꯜꯂꯛꯑꯣ꯫ ꯑꯩꯅ ꯊꯥꯏꯅ ꯍꯤꯞꯄꯝꯕ ꯐꯃꯨꯡꯅꯦꯕ꯫ ꯁꯤꯒꯤ ꯁ꯭ꯇꯤꯀꯔꯁꯦ ꯅꯞꯁꯜꯂꯒ ꯁꯤꯁꯦ ꯑꯃꯨꯛ ꯑꯣꯟꯊꯣꯛꯀꯦ꯫ ꯇꯣ, ꯑꯗꯣ ꯁꯤꯒꯤ ꯑꯩꯅ ꯁ꯭ꯇꯤꯀꯔꯗꯣ ꯅꯞꯄ ꯃꯇꯨꯡꯗ ꯁꯨꯃꯥꯏꯅ ꯇꯧ, ꯁꯨꯃꯥꯏꯅ ꯑꯣꯏꯔꯦ ꯑꯗꯣ ꯐꯃꯨꯡꯗꯣ꯫ ꯄꯨꯔꯥ ꯑꯍꯟꯕ ꯑꯣꯟꯈ꯭ꯔꯦ ꯐꯃꯨꯡꯗꯣ꯫ ꯃꯥ ꯂꯥꯎꯕ ꯆꯟꯗ꯭ꯔꯦ, ꯃꯌꯥꯗ ꯌꯥꯝ ꯌꯥꯎꯔꯦ ꯃꯥꯏꯁꯦ꯫ ꯃꯥ ꯂꯥꯎꯅꯤꯡꯉꯦꯕ, ꯃꯌꯥꯁꯦ ꯄꯤꯛ ꯊꯜꯂꯦꯕ, ꯑꯗꯨꯅ ꯂꯥꯎ ꯌꯥꯗ꯭ꯔꯦꯕ ꯍꯧꯖꯤꯛꯇꯩꯁꯨ꯫ ꯑꯗꯣ ꯀꯔꯤꯝ ꯂꯣꯜꯂꯛꯇ꯭ꯔꯤꯁꯨꯕ꯫ ꯑꯁꯤ ꯍꯥꯏꯔꯛꯄꯩ ꯇꯥꯏꯃꯤꯡꯅꯦꯕ ꯁꯦ꯫ ꯌꯥꯝꯃꯜꯂꯦ, ꯃꯌꯥꯁꯦ ꯈꯔ ꯂꯧꯊꯣꯛꯑꯣ꯫ ꯄꯤꯛ ꯊꯜꯂꯦꯕ꯫ ꯄꯤꯛ ꯊꯜꯂꯦꯕ ꯇꯨ꯫ ꯇꯨ, ꯇꯨ ꯄꯤꯛ ꯊꯜꯂꯦꯕ꯫ ꯃꯥ ꯋꯥ ꯉꯥꯡꯅꯤꯡꯕꯒ ꯑꯝꯇ ꯉꯥꯡ ꯌꯥꯗ꯭ꯔꯦꯕ꯫ ꯋꯥ ꯉꯥꯡꯍꯟꯗꯕꯅ ꯐꯠꯇ꯭ꯔꯣ? ꯐꯥꯈꯤꯅꯤ ꯉꯥꯡꯉꯗꯤ꯫ ꯉꯥꯡ ꯁꯥꯎꯗꯣꯏꯅꯦ꯫ ꯇꯣ, ꯍꯩꯅꯧꯅꯦ, ꯋꯥꯇꯔꯃꯦꯂꯟꯅꯦ, ꯀꯩ ꯌꯥꯎꯔꯤ? ꯄꯨꯂꯞꯅꯦ꯫ ꯍꯩꯅꯧ ꯂꯧꯊꯣꯛꯈ꯭ꯔꯦ, ꯀꯩ ꯂꯧꯊꯣꯔꯛꯎꯒꯦ? ꯃꯣꯏ ꯃꯌꯥꯝꯁꯦ ꯂꯣꯏ ꯚꯤꯗꯤꯑꯣ ꯅꯝꯃ ꯌꯦꯡ ꯂꯩꯔꯝꯃꯦ ꯍꯥꯏꯕ꯫ ꯇꯥꯔꯛꯅꯕ꯭ꯔꯥ ꯅꯠꯇ? ꯕꯥꯛ ꯕꯥꯛ ꯇꯧꯒꯦ? ꯕꯥꯛ ꯇꯧꯒꯦ? ꯀꯩꯅꯣ? ꯑꯉꯥꯡꯗꯤ ꯃꯊꯟ ꯂꯦꯞꯄꯩꯔꯣ ꯁꯤꯕꯣ? ꯑꯩꯌꯥ꯫ ꯐꯝꯃꯨ ꯌꯥꯗ꯭ꯔꯤꯁꯤꯕꯨ꯫ ꯍꯣꯏ꯫ ꯂꯣꯡꯉꯅꯤ ꯍꯥꯏꯕꯅꯦ, ꯁꯤꯗꯒꯤ ꯐꯟ ꯂꯥꯎ ꯇꯥꯔꯛꯑꯗꯤ ꯅꯪ ꯂꯣꯏꯔꯦ꯫ ꯍꯤꯄꯣꯄꯣꯇꯥꯃꯁ ꯃꯥꯜꯂꯦ꯫ ꯏꯁ, ꯌꯥꯝ ꯒ꯭ꯌꯥꯟ ꯇꯥꯅ ꯁꯤꯗꯒ ꯍꯥꯟꯅ ꯄꯥꯏꯔꯤꯁꯤ ꯎꯗ꯭ꯔꯣ? ꯑꯩꯌꯥ꯫ ꯉꯁꯥꯏꯗꯣ ꯃꯀꯣꯛꯅ ꯄꯨꯔꯥ ꯃꯂꯥꯟ ꯑꯣꯜꯂꯛꯏꯗꯣ ꯃꯀꯣꯛꯇꯣ꯫ ꯑꯗꯨꯝ ꯐꯝꯃꯨ ꯌꯥꯗꯕꯅꯤꯅ ꯑꯃꯨꯛ ꯇꯧꯈꯠꯂꯛꯏ꯫ ꯌꯥꯔꯦ, ꯐꯝꯍꯜꯂꯣ, ꯐꯝꯍꯜꯂꯣ꯫ ꯂꯣꯡꯉ ꯃꯁꯤ ꯕꯦꯜ ꯐꯥꯖꯜꯂꯣ, ꯁꯤꯠ ꯕꯦꯜ ꯐꯥꯖꯜꯂꯣ꯫ ꯀꯞꯄꯅꯦ ꯁꯤꯠ ꯕꯦꯜ ꯐꯥꯕ꯫ ꯀꯅꯥꯅꯣ ꯇꯧꯔꯛꯏꯁꯦ? ꯀꯤꯁꯤ ꯑꯣꯏ ꯀꯤꯁꯪꯒꯤ꯫ ꯈꯪꯖꯄꯣꯠꯇꯦ ꯃꯣꯏꯁꯦ, ꯀꯤꯁꯤ ꯀꯤꯁꯪꯒꯤ꯫ Very nice. ꯐꯖꯔꯦ, ꯐꯖꯔꯦ꯫ ꯑꯦ, ꯃꯔꯩꯗꯤ ꯀꯩꯅꯣꯝ ꯉꯥꯡꯉꯦ꯫ ꯆꯥꯏꯗꯤ ꯀꯩꯅꯣ, ꯍꯧꯖꯤꯛꯀꯤ ꯑꯆꯥꯄꯣꯠꯇꯨꯅꯦ꯫ ꯑꯆꯥꯄꯣꯠꯇꯨꯅꯦ ꯃꯤ꯫ ꯑꯆꯥꯄꯣꯠ ꯆꯥꯏꯅꯦꯕ꯫ ꯍꯩꯅꯧ, ꯍꯩꯅꯧ꯫ ꯎꯝꯃꯦꯕ꯫ ꯋꯥꯇꯔꯃꯦꯂꯟꯗꯣ ꯎꯝꯃꯦꯕ ꯃꯥꯗꯤ꯫ ꯑꯣ꯫ ꯀꯥꯈꯠꯂꯒ꯫ ꯑꯩ ꯂꯦꯞꯄ ꯌꯥꯗ꯭ꯔꯦ ꯍꯥꯏꯔꯣ ꯃꯥꯏꯁꯦ? ꯀꯞꯄꯛꯇꯧꯔꯅꯦ ꯍꯧꯖꯤꯛ꯫ ꯃꯦ, ꯃꯦ꯫ ꯑꯁꯤꯅꯕꯨ ꯍꯣꯏꯅꯦ, ꯈꯣꯡꯗꯥꯡ ꯈꯨꯠꯀꯤꯗꯣ ꯇꯧꯁꯜꯂꯗꯤ꯫ ꯑꯁꯤꯅ ꯁꯤꯗ ꯈ꯭ꯋꯥꯡꯒꯤꯗꯪ ꯑꯣꯏꯔꯦ, ꯈꯣꯡꯒꯤꯗꯪ꯫ ꯄꯨꯂꯞ, ꯄꯨꯂꯞ꯫ ꯆꯥꯁꯤ, ꯆꯥꯁꯤ, ꯆꯥꯛ ꯆꯥꯁꯤ, ꯆꯥꯛ ꯍꯥꯞꯄꯣ, ꯆꯥꯛ ꯍꯥꯞꯄꯣ꯫ ꯆꯥꯛ ꯊꯤ ꯂꯣꯏꯔꯦ꯫ ꯑꯦ, ꯆꯠꯂꯨꯕ ꯍꯥꯏꯔꯒ ꯆꯠꯈꯤꯒꯦ ꯇꯧꯋꯦ꯫ ꯅꯪ ꯍꯥꯏꯕ ꯏꯟꯕ꯭ꯔꯣ ꯉꯁꯤꯅ? ꯃꯁꯤꯅꯤ ꯃꯥ ꯌꯥꯝ ꯌꯦꯡꯅꯤꯡꯉꯤꯁꯦ ꯍꯧꯖꯤꯛ꯫ ꯀꯅꯥꯗꯅꯣ ꯅꯪ ꯂꯥꯛꯏꯗꯣ? ꯃꯁꯤꯗꯅꯦ ꯍꯥꯏꯌꯣ꯫ ꯈꯔ ꯂꯩꯔꯗꯤ ꯍꯥꯏꯔꯛꯑꯅꯤ, "ꯃꯁꯤꯗꯅꯦ, ꯃꯁꯤꯗꯅꯦ꯫ ꯃꯁꯤꯗꯅꯦ, ꯃꯁꯤ, ꯃꯁꯤ ꯌꯦꯡꯉꯣ, ꯅꯨꯡꯁꯤꯕ, ꯑꯕꯦꯝꯃꯅꯦ, ꯅꯨꯡꯁꯤꯕ꯫ ꯑꯕꯦꯝꯃ, ꯑꯣ꯫ ꯃꯥꯁꯦ ꯂꯛꯅꯔꯤ ꯍꯨꯏꯁꯦ꯫ ꯃꯥꯅ ꯀꯤꯁꯤ ꯅꯨꯡꯁꯤꯗꯕꯅꯦ꯫ ꯑꯦ! ꯃꯥ ꯄꯥꯏꯅꯤꯡꯕꯅ ꯂꯣꯏꯔꯦꯕ ꯁꯤ, ꯈꯪꯉꯕ? ꯂꯥꯎ, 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 ꯂꯥꯎ꯫ ꯂꯥꯎ, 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 ꯂꯥꯎ꯫ ꯁꯦ, ꯃꯁꯤ ꯄꯥꯏ ꯂꯥꯎ, ꯃꯁꯤ ꯄꯥꯏ ꯂꯥꯎ꯫ ꯂꯥꯎ, ꯁꯦ, ꯃꯁꯤ ꯄꯥꯏ ꯂꯥꯎ, ꯁꯦ꯫ ꯂꯥꯎ, ꯃꯁꯤ ꯄꯥꯏ ꯂꯥꯎ꯫ ꯕꯇꯟꯁꯦ ꯅꯝꯃꯁꯨ ꯔꯦꯀꯣꯔꯠ ꯇꯧꯗꯕꯤꯅꯦꯕ꯫ ꯑꯅꯤꯔꯛ ꯑꯅꯤꯔꯛ ꯅꯝꯗ꯭ꯔꯗꯤ ꯌꯥꯗ꯭ꯔꯦ꯫ ꯍꯥ? ꯉꯁꯥꯏ ꯃꯣꯏꯁꯨ ꯂꯥꯛꯇꯣꯏꯅꯦ ꯀꯥꯏꯅ ꯇꯧꯔꯗꯤ ꯄꯥꯛꯅ ꯍꯣꯏ꯫ ꯇꯧꯔꯤꯗꯣꯏꯅꯦ꯫ ꯑꯩ ꯆꯠꯂꯒꯦ ꯍꯥꯏꯕ ꯃꯣꯏ ꯍꯣꯏ꯫ ꯉꯁꯤꯒꯤ ꯚꯤꯗꯤꯑꯣꯗꯨ ꯅꯨꯡꯉꯥꯏ ꯅꯨꯡꯉꯥꯏꯇꯦ ꯁꯣꯏꯗꯅ ꯀꯃꯦꯟ ꯕꯣꯛꯁꯇ ꯍꯥꯏꯕꯤꯔꯝꯃꯣ, ꯑꯗꯨꯒ ꯃꯌꯥꯝꯅ ꯂꯥꯏꯛ ꯇꯧꯕꯤꯔꯛꯄ, ꯁꯕꯁꯀ꯭ꯔꯥꯏꯕ ꯇꯧꯕꯤꯔꯛꯄ, ꯑꯗꯨꯒ ꯀꯃꯦꯟ ꯐꯖ ꯐꯖꯕ ꯄꯤꯕꯤꯔꯛꯄ, ꯊꯦꯡ ꯌꯨ ꯁꯣ ꯃꯆ꯫ ꯑꯗꯨꯒ ꯇꯥꯃꯣꯌꯥꯏꯅ ꯉꯁꯥꯏ ꯄꯥꯕꯨꯡ ꯔꯣꯁ ꯇꯧꯕꯒꯤ ꯄꯥꯔꯠꯇꯣ ꯑꯗꯨ ꯀꯃꯥꯏꯅ ꯇꯧꯕꯤ ꯃꯌꯥꯝ ꯁꯣꯏꯗꯅ ꯍꯥꯏꯕꯤꯔꯛꯑꯣ꯫ ꯑꯕꯦꯝꯃ ꯇꯥꯏꯁꯨ꯫ ꯍꯥꯏꯕꯤꯔꯛꯑꯣ, ꯍꯥꯏꯕꯤꯔꯛꯑꯣ ꯍꯥꯏꯌꯣ꯫ ꯑꯗꯣ ꯃꯌꯥꯝ, ꯑꯩ ꯏꯟꯐꯣꯔꯃꯦꯁꯟ ꯑꯝꯇꯪꯒ ꯃꯌꯥꯝꯗ ꯁꯤꯌꯔ ꯇꯧꯖꯔꯝꯒꯦ꯫ ꯍꯟꯗꯛ ꯏꯟꯁꯇꯥꯒ꯭ꯔꯥꯝꯗ ꯅꯠꯇ꯭ꯔꯒ ꯋꯥꯠꯁꯑꯦꯞ ꯁ꯭ꯇꯦꯇꯁꯁꯤꯡꯗ ꯗꯣꯅꯦꯁꯟꯒꯤ ꯑꯩꯈꯣꯏ ꯂꯤꯡꯛ ꯃꯌꯥꯝ ꯑꯃ ꯁꯤꯌꯔ ꯇꯧꯕ ꯊꯦꯡꯅꯖꯩ꯫ ꯑꯗꯣ ꯑꯩꯅ, ꯀꯩ ꯍꯥꯏꯅꯤ, ꯑꯩꯅ ꯈꯪꯕ ꯃꯤ ꯃꯌꯥꯝ ꯑꯃꯅ ꯁꯤꯌꯔ ꯇꯧꯔꯛꯑꯦ, ꯑꯗꯨꯅ ꯑꯩꯉꯣꯟꯗ ꯎꯏꯌꯦꯕꯀꯣ꯫ ꯑꯗꯣ ꯑꯩꯅ ꯆꯪꯉꯒ ꯌꯦꯡꯉꯨꯀꯥꯟꯗ ꯉꯁꯥꯏꯒꯤ ꯗꯣꯅꯦꯁꯟ ꯇꯧꯕ ꯍꯧꯔꯛꯏꯕ ꯗꯣꯅꯦꯁꯟꯒꯤ ꯑꯩꯈꯣꯏꯒꯤ ꯉꯁꯥꯏ NGOꯁꯤꯡꯗꯣ, ꯑꯗꯨꯗꯣ ꯑꯩꯈꯣꯏ ꯏꯟꯗꯤꯌꯥꯒꯤꯐꯥꯎ ꯅꯠꯇꯕ ꯑꯇꯣꯞꯄ ꯀꯟꯇ꯭ꯔꯤꯒꯤ ꯑꯣꯏꯕꯀꯣ꯫ ꯑꯗꯨꯒ ꯑꯩꯈꯣꯏꯅ ꯀꯩꯒꯨꯝꯕ ꯗꯣꯅꯦꯁꯟ ꯇꯧꯒꯦꯅ ꯈꯜꯂꯒꯁꯨ ꯑꯩꯈꯣꯏꯅ ꯇꯧꯔꯤꯕ ꯄꯩꯁꯥꯗꯣ ꯑꯩꯈꯣꯏꯒꯤ ꯏꯟꯗꯤꯌꯥꯒꯤꯗ ꯀꯩꯝꯇꯕꯨꯗꯤ ꯀꯥꯏꯗꯦꯕꯀꯣ, ꯑꯇꯣꯞꯄ ꯂꯝꯒꯤ ꯃꯤꯗ ꯗꯣꯅꯦꯁꯟ ꯇꯧꯈ꯭ꯔꯁꯨ꯫ ꯑꯗꯨꯕꯨ ꯃꯌꯥꯝꯅ ꯑꯇꯣꯞꯄ ꯂꯝꯒꯤ ꯃꯤꯗ ꯇꯧꯈ꯭ꯔꯁꯨ ꯀꯥꯏꯗꯦꯅ ꯈꯜꯂꯒ ꯇꯧꯕꯤꯕ ꯑꯣꯏꯔꯗꯤ ꯀꯩꯁꯨ ꯀꯥꯏꯗꯦ꯫ ꯑꯗꯨ ꯅꯠꯇꯕꯤꯗ ꯑꯩꯈꯣꯏꯒꯤ ꯏꯟꯗꯤꯌꯥꯒꯤ ꯃꯤꯁꯤꯡꯗ ꯗꯣꯅꯦꯁꯟ ꯇꯧꯒꯦꯅ ꯈꯟꯕꯤꯕ ꯅꯠꯇ꯭ꯔꯒ ꯃꯅꯤꯄꯨꯔꯒꯤꯗ ꯇꯧꯒꯦꯅ ꯈꯟꯕꯤꯕ ꯑꯣꯏꯔꯒꯗꯤ ꯉꯁꯥꯏꯒꯤ ꯂꯤꯡꯛ, ꯗꯣꯅꯦꯁꯟꯒꯤ ꯍꯥꯞꯄꯛꯏꯕ ꯂꯤꯡꯛꯇꯣ ꯑꯗꯨ ꯆꯪꯉꯒ ꯑꯝꯇꯪ ꯀ꯭ꯔꯣꯁ ꯆꯦꯛ ꯇꯧꯕꯤꯔꯒ ꯗꯣꯅꯦꯁꯟ ꯇꯧꯕꯤꯌꯨ꯫ ꯑꯩ ꯗꯣꯅꯦꯁꯟ ꯇꯧꯒꯅꯨ ꯍꯥꯏꯖꯕ ꯅꯠꯇꯦ ꯃꯌꯥꯝ꯫ ꯗꯣꯅꯦꯁꯟ ꯇꯧꯕ ꯌꯥꯝ ꯀꯥꯟꯅꯩ, ꯌꯥꯝ ꯐꯩ꯫ ꯑꯩꯈꯣꯏꯅ ꯃꯄꯥꯟ ꯊꯣꯛꯑꯒ ꯍꯦꯜꯞ ꯇꯧꯕ ꯉꯝꯗ꯭ꯔꯒꯁꯨ ꯑꯩꯈꯣꯏꯒꯤ ꯃꯍꯨꯠ ꯁꯤꯟꯕꯤꯔꯒ ꯑꯇꯣꯞꯄ ꯃꯌꯥꯝ ꯑꯃꯅ ꯍꯦꯜꯞ ꯇꯧꯗꯣꯏꯅꯤꯅꯀꯣ꯫ ꯑꯗꯨ ꯇꯧꯕꯇꯕꯨ ꯍꯧꯖꯤꯛꯁꯦ ꯁꯤꯒꯤ ꯑꯦꯗꯚꯥꯟꯇꯦꯖꯁꯦ ꯂꯧꯔꯒ ꯐꯦꯛ ꯃꯌꯥꯝ ꯑꯃ, ꯐꯦꯛ ꯗꯣꯅꯦꯁꯟ, ꯑꯩꯈꯣꯏ NGOꯁꯀꯨꯝꯕ ꯃꯌꯥꯝ ꯑꯃ ꯊꯣꯛꯂꯛꯑꯦꯕ ꯍꯧꯖꯤꯛꯁꯦ꯫ ꯑꯗꯨꯅ ꯃꯌꯥꯝꯅ ꯗꯣꯅꯦꯠ ꯇꯧꯗ꯭ꯔꯤꯉꯩꯗ ꯋꯥꯟꯁ ꯚꯦꯔꯤꯐꯥꯏ ꯑꯝꯇꯪ ꯇꯧꯕꯤꯔꯝꯃꯣ, ꯀ꯭ꯔꯣꯁ ꯆꯦꯛ ꯑꯝꯇꯪ ꯇꯧꯕꯤꯔꯝꯃꯣ, ꯑꯗꯨꯒ ꯄꯩꯁꯥꯗꯣ ꯍꯥꯞꯄꯤꯌꯨ꯫ ꯃꯌꯥꯝꯒꯤ ꯃꯃꯜ ꯌꯥꯝꯂꯕ ꯁꯦꯜꯁꯤꯡꯗꯣꯀꯣ, ꯑꯔꯦꯝꯕꯗ ꯃꯥꯡꯗꯅꯕ, ꯃꯌꯥꯝꯅ ꯃꯇꯦꯡ ꯄꯥꯡꯅꯤꯡꯉꯤꯕꯗꯣ ꯗꯔꯀꯥꯔ ꯂꯩꯕ ꯃꯤꯑꯣꯏꯁꯤꯡꯗ ꯌꯧꯅꯕꯒꯤꯗꯃꯛꯇ꯫ ꯑꯦꯅꯤꯋꯦꯁ, ꯉꯁꯤꯒꯤꯗꯤ ꯚꯤꯗꯤꯑꯣ ꯃꯇꯥꯡ ꯑꯁꯤ ꯂꯣꯏꯁꯤꯟꯖꯔꯒꯦ꯫ ꯕꯥꯏ ꯕꯥꯏ꯫